ลูกข้าวแล้วก็ไปดูดาวชุดก็ไม่นะก็ทุกตัวหนูชุดเท้าที่อยู่รมันนี่จะคุ้นกี่เมย์อาศัยกี่เด็กถ้าปะถ้าบ้าถนนก็ไม่เลยนะจะลำเลียงก็ไม่เลยนะที่ผมจะทำดียาวเลยคือยาวเจ้า他不干干比多呗，妈一个。ฮะaduga mu pura ꯍꯧꯖꯤꯛ ꯆꯦꯟꯕ ꯎꯕꯤꯔꯤꯕ ꯑꯁꯤ ꯑꯩꯈꯣꯏꯒꯤ ꯀꯥꯟꯇꯣ ꯁꯥꯕ ꯂꯩꯀꯥꯏꯗ ꯆꯦꯟꯕ ꯑꯩꯈꯣꯏꯒꯤ ꯈꯣꯡ ꯑꯃꯅꯤ ꯌꯥꯝꯅ ꯆꯥꯎꯕ ꯑꯩꯈꯣꯏꯒꯤ ꯇꯨꯔꯦꯜ ꯃꯁꯤꯒꯤ ꯈꯣꯡ ꯑꯁꯤꯅ ꯀꯥꯟꯇꯣ ꯁꯥꯕꯟ ꯑꯄꯨꯟꯕ ꯑꯃꯁꯨꯡ ꯈꯨꯔꯈꯨꯜ ꯃꯈꯥ ꯇꯥꯕ ꯑꯩꯈꯣꯏꯒꯤ ꯂꯣꯏꯇꯥꯡ ꯑꯃꯁꯨꯡ ꯐꯥꯎꯗꯨꯅ ꯆꯦꯟꯈ꯭ꯔꯒ ꯑꯩꯈꯣꯏ ꯏꯝꯐꯥꯜ ꯇꯨꯔꯦꯜ ꯂꯣꯝꯗ ꯆꯠꯈꯤꯕ ꯈꯣꯡ ꯑꯃꯅꯤ ꯃꯁꯤꯗꯩꯁꯤꯗ ꯑꯩꯈꯣꯏꯒꯤ ꯍꯧꯖꯤꯛ ꯎꯕꯤꯔꯤꯕ ꯑꯁꯤ ꯊꯥ ꯂꯥꯎꯅ ꯆꯦꯜꯂꯤ ꯃꯁꯤ ꯑꯩꯈꯣꯏ ꯂꯩꯀꯥꯏꯁꯨ ꯂꯩꯕ ꯉꯝꯗ꯭ꯔꯦ ꯀꯗꯥꯏꯗꯒꯤ ꯊꯥꯗꯔꯛꯄꯅꯣ ꯀꯅꯥꯅ ꯍꯩꯊꯔꯛꯄꯅꯣ ꯍꯥꯏꯕ ꯈꯪꯕ ꯂꯪꯂꯥ ꯂꯪꯖꯤꯟꯗꯤ ꯈꯪꯕ ꯉꯝꯗ꯭ꯔꯤ ꯑꯗꯨꯒ ꯁꯤꯗꯩꯁꯤꯗ ꯌꯦꯡꯕꯤꯌꯨ ꯊꯥꯎꯅ ꯇꯣꯉꯥꯟ ꯏꯁꯤꯡꯅ ꯇꯣꯉꯥꯟ ꯌꯥꯝꯅ ꯊꯥ ꯂꯥꯎꯅ ꯆꯦꯜꯂꯦ ꯊꯥꯎ ꯑꯁꯤ ꯃꯁꯤ ꯃꯔꯤ ꯂꯩꯅꯕ ꯗꯤꯄꯥꯔꯠꯃꯦꯟ ꯑꯃꯗꯤ ꯑꯩꯈꯣꯏꯒꯤ ꯄꯨꯂꯤꯁ ꯗꯤꯄꯥꯔꯠꯃꯦꯟ ꯂꯥꯛꯑꯒ ꯑꯃꯨꯛꯇꯪ ꯌꯦꯡꯁꯤꯟꯕꯤꯔꯒ ꯃꯁꯤ ꯑꯩꯈꯣꯏ ꯊꯥꯎꯁꯤ ꯀꯟꯈꯠꯇꯨꯅꯁꯨ ꯌꯦꯡꯖꯔꯦ ꯑꯗꯨꯒ ꯃꯩ ꯊꯥꯔꯒꯁꯨ ꯌꯦꯡꯉꯦ ꯃꯩ ꯊꯥꯔꯒ ꯌꯦꯡꯕ ꯃꯇꯝꯗ ꯊꯥꯎ ꯑꯁꯤ ꯃꯩ ꯊꯥꯔꯒ ꯌꯦꯡꯕ ꯃꯇꯝꯗ ꯃꯍꯤ ꯂꯥꯡꯊꯣꯛꯑꯒ ꯃꯩꯁꯦ ꯌꯥꯝ ꯐꯖꯅ ꯆꯥꯛꯏ ꯃꯁꯤ ꯀꯅꯥꯅ ꯀꯃꯥꯏꯅ ꯀꯗꯥꯏꯗꯒꯤ ꯊꯥꯗꯔꯛꯄꯅꯣ ꯍꯥꯏꯕꯁꯨ ꯈꯪꯗ꯭ꯔꯤ ꯌꯥꯝ ꯁꯥꯊꯤꯕ ꯃꯑꯣꯡꯅꯤ ꯁꯤꯗꯤ ꯌꯥꯝꯅ ꯊꯥꯅ ꯀꯣꯏꯂꯥꯁꯇꯧꯅ ꯊꯥꯅꯁꯨ ꯆꯦꯜꯂꯛꯏꯅꯤ ꯁꯨꯃꯥꯏꯅ ꯀꯟ ꯌꯥꯏ ꯂꯣꯏꯔꯦ ꯊꯥꯎꯗꯤ ꯏꯁꯤꯡ ꯇꯣꯉꯥꯟ ꯊꯥꯎ ꯇꯣꯉꯥꯟ ꯀꯟ ꯌꯥꯏꯕ ꯊꯥꯎ ꯉꯥꯛꯇ ꯂꯥꯛꯀꯅꯤ ꯁꯤ ꯌꯦꯡꯉꯨꯅꯦ ꯁꯤꯁꯨ ꯅꯝꯕꯤꯌꯣ ꯑꯝꯇ ꯌꯦꯡꯉꯨ ꯏꯁꯤꯡ ꯅꯠꯇꯦ ꯁꯤ ꯊꯥꯎ ꯑꯣꯏꯅ ꯆꯦꯜꯂꯦ ꯑꯩꯈꯣꯏꯒꯤ ꯂꯧꯈꯣꯡꯁꯦ ꯏꯁꯤꯡ ꯊꯥꯡꯉꯀꯥꯟꯗ ꯊꯥꯎ ꯏꯁꯤꯡ ꯁꯨꯃꯥꯏꯅ ꯑꯝꯇ ꯍꯥꯏꯗꯣꯛꯑꯣꯅꯦ ꯍꯧꯖꯤꯛ ꯉꯥꯏꯇꯨ ꯕꯤꯔꯥꯅꯤ ꯁꯤꯗꯤ